ꯃꯌꯥꯝ ꯑꯩꯈꯣꯏꯁꯦꯀꯣ, ꯑꯁ, ꯑꯩꯅ ꯇꯨꯝ ꯍꯧꯒꯠꯂꯛꯄꯗ ꯃꯣꯏ ꯂꯣꯏ ꯂꯣꯏ ꯂꯩꯔꯝꯃꯦꯕ, ꯈꯪꯕ꯭ꯔꯥ? ꯑꯗꯣ ꯑꯩꯈꯣꯏꯁꯨ ꯍꯣꯕꯦ ꯍꯣꯕꯦ ꯇꯧꯔꯒ ꯑꯗꯨꯝ ꯂꯥꯛꯑꯦ, ꯊꯦꯡꯈ꯭ꯔꯅꯤꯅ ꯄꯣꯠ ꯃꯌꯥꯝ ꯄꯣꯔꯛꯑꯦ꯫ ꯑꯗꯣ ꯁꯤ ꯃꯐꯝꯁꯤꯗꯅꯦ ꯑꯩꯈꯣꯏꯅ ꯇꯧꯗꯣꯏꯁꯦ꯫ ꯑꯗꯣ ꯃꯊꯪ ꯃꯊꯪ ꯎꯠꯆꯔꯛꯑꯒꯦ꯫ ꯁꯤ ꯁꯜꯃꯥꯟ ꯕꯤꯆ ꯀꯧꯋꯦ, ꯕꯆꯝꯃꯂꯥ꯫ ꯐꯖ ꯐꯖꯕ ꯌꯨꯝꯒ ꯂꯩꯕꯅꯤ꯫ ꯃꯌꯥꯝ ꯄꯣꯔꯛꯑꯦ ꯑꯗꯣ ꯊꯥꯡꯗꯈꯤꯒꯦ ꯃꯌꯥꯝ, ꯑꯗꯨꯒ ꯎꯠꯂꯛꯑꯒꯦ ꯍꯣꯔꯦꯟ꯫ ꯃꯌꯥꯝ ꯌꯦꯡꯉꯣ ꯃꯐꯝꯁꯦ꯫ ꯁꯤ ꯈꯨꯠꯁꯦꯝꯒꯤꯅꯤ, ꯁꯤ ꯁꯦꯝꯃꯤꯁꯦ꯫ ꯏꯁꯤꯡ ꯌꯦꯡꯉꯨ꯫ ꯑꯩꯗꯤ ꯀꯨꯝꯖꯔꯔꯣꯏꯗ ꯏꯁꯤꯡ꯫ ꯑꯩꯈꯣꯏ ꯏꯃꯧ ꯅꯨꯄꯤꯗꯤ ꯏꯁꯤꯡ ꯀꯨꯝꯅꯤꯡꯉꯤ ꯃꯥꯗꯤ꯫ ꯀꯨꯝꯊꯈꯤꯅꯨ, ꯀꯨꯝꯊꯈꯤꯅꯨ, ꯃꯁꯨ꯫ ꯂꯥꯎ꯫ ꯅꯨꯡꯗꯥꯡ ꯋꯥꯏꯔꯝꯅꯤꯅ ꯈꯤꯇꯪꯁꯨ꯫ ꯂꯥꯎ, ꯂꯥꯎ, ꯂꯥꯎ꯫ ꯂꯥꯎ꯫ ꯁ꯭ꯋꯥꯏꯗ ꯇꯧꯗꯣꯏꯅꯤ꯫ ꯃꯣꯏ ꯄꯣꯠ ꯆꯩ ꯊꯥꯡ ꯆꯠꯈꯤ꯫ ꯑꯥꯗ ꯄꯣꯠ ꯆꯩ ꯊꯥꯡꯉꯛꯑꯦ꯫ ꯂꯥꯎ꯫ ꯀꯩꯗꯧꯁꯦ ꯍꯥꯏꯅꯣ? ꯀꯨꯝꯊꯩ, ꯀꯤꯖꯩ꯫ ꯀꯤꯖꯩ꯫ ꯑꯩꯗꯤ ꯀꯤꯖꯩ꯫ ꯕꯣꯕꯣꯛꯇꯤ ꯏꯁꯤꯡ ꯀꯤꯖꯩ꯫ ꯇꯣ, ꯕꯣꯕꯣꯛꯇꯤ ꯏꯁꯤꯡ ꯀꯤꯖꯩ꯫ ꯕꯣꯕꯣꯛꯇꯤ ꯏꯁꯤꯡ ꯀꯤꯌꯦ꯫ ꯃꯅꯨꯡꯁꯦ ꯂꯨꯗ꯭ꯔꯥ? ꯌꯥꯝ ꯂꯨꯕꯅꯦ꯫ ꯁꯤ ꯃꯊꯛꯁꯦ ꯆꯤꯡꯒꯤ ꯇꯥꯏꯞꯇ ꯂꯩꯔꯝꯃꯦ꯫ ꯑꯩꯈꯣꯏ ꯅꯍꯥꯟꯃꯨꯛ ꯆꯠꯄꯗ ꯁꯤ ꯑꯩ ꯎꯈꯤꯗ꯭ꯔꯦ꯫ ꯂꯩꯒꯁꯨ ꯐꯖꯅ ꯁꯥꯠꯂꯤ꯫ ꯑꯥ ꯇꯥꯟ ꯆꯪꯁꯤꯟꯗ꯭ꯔꯦ꯫ ꯁꯤ ꯃꯊꯛꯁꯦ ꯊꯣꯜꯂꯤꯕꯖꯥꯠꯅꯤ ꯃꯣꯏꯁꯦ꯫ ꯃꯣꯏꯅ ꯇꯧꯔꯤꯁꯦ ꯑꯝꯇ ꯁꯦꯝꯃꯤꯁꯦ ꯌꯦꯡꯉꯨꯒꯦ꯫ ꯃꯩ ꯊꯥꯒꯠꯄ ꯍꯧꯔꯒꯦ ꯃꯌꯥꯝ꯫ ꯑꯁ, ꯑꯩꯈꯣꯏꯒꯤꯁꯦ ꯁꯪꯒꯥꯔꯦ꯫ ꯑꯩ ꯈꯦꯠꯂꯧꯔꯥ? ꯁꯤ ꯅꯨꯄꯤ ꯃꯆꯥꯁꯤ ꯌꯦꯡꯉꯨ꯫ ꯑꯣ, ꯑꯗꯒꯤ ꯀꯩꯅꯣꯗꯨ, ꯎ ꯃꯆꯥꯁꯤꯡ, ꯀꯩꯅꯣ, ꯃꯩꯈꯦꯠ ꯃꯔꯨ ꯃꯆꯥꯁꯤꯡ ꯆꯥꯎꯈꯤꯅꯤ꯫ ꯑꯣ, ꯉꯥꯏꯈꯣ, ꯉꯥꯏꯈꯣ, ꯉꯥꯏꯈꯣ꯫ ꯍꯟꯗꯣ, ꯍꯟꯗꯣ, ꯍꯟꯗꯣ꯫ ꯍꯟꯗꯣ, ꯀꯨꯀꯟ꯫ ꯕꯦꯛꯒ꯭ꯔꯥꯎꯟꯁꯤꯒ, ꯋꯥꯎ, ꯐꯖꯔꯦ꯫ ꯕꯦꯛꯒ꯭ꯔꯥꯎꯟꯁꯦ ꯐꯖꯕ꯭ꯔꯥ? ꯑꯁꯨꯝꯅ ꯕꯦꯛꯒ꯭ꯔꯥꯎꯟꯁꯤꯒ beauty of the nature. Mommy. Yes, baby. ꯁꯨꯃꯥꯏꯅ ꯃꯩ ꯍꯧꯒꯠꯂꯦ꯫ ꯑꯗꯨꯒ ꯃꯊꯪ ꯃꯊꯪ ꯎꯠꯆꯔꯛꯑꯒꯦ꯫ ꯃꯃꯥ, ꯃꯃꯤ꯫ Yes. ꯁꯤꯅ ꯃꯝꯃꯦ ꯑꯗꯣ꯫ ꯃꯝꯊꯔꯛꯑꯦ, ꯃꯃꯥ ꯃꯆꯥ ꯏꯁꯤꯡ ꯀꯨꯝꯅꯤ꯫ ꯑꯩꯗꯤ ꯀꯨꯝꯖꯔꯣꯏ꯫ ꯑꯩꯈꯣꯏꯗꯤ ꯏꯁꯤꯡ ꯀꯨꯝꯖꯔꯣꯏꯌꯦ꯫ ꯑꯩ ꯏꯁꯤꯡ ꯌꯥꯝ ꯍꯩꯅꯗꯦ꯫ ꯑꯩ ꯏꯁꯤꯡ ꯌꯥꯝ ꯍꯩꯅꯗꯦꯀꯣ꯫ ꯇꯟꯖꯩ, ꯇꯟꯖꯩ, ꯏꯁꯤꯡ ꯇꯟꯖꯩ꯫ ꯅꯨꯡꯗꯥꯡꯋꯥꯏꯔꯝꯒꯤ ꯏꯄꯣꯝꯁꯤꯅꯁꯨ ꯈꯤꯠ ꯃꯍꯦꯜꯂꯕꯅꯤ꯫ ꯅꯨꯡꯗꯥꯡꯋꯥꯏꯔꯝꯗꯤ ꯍꯦꯟꯅ ꯍꯦꯟꯅ ꯀꯥꯈꯠꯂꯛꯀꯗꯣꯏꯅꯦ꯫ ꯇꯣ, ꯋꯥꯡꯈꯠꯂꯛꯏꯁꯤ ꯎꯗ꯭ꯔꯥ? ꯍꯥꯏ ꯃꯌꯥꯝ ꯍꯥꯏꯔꯛꯑꯣ꯫ ꯃꯝꯕ ꯍꯧꯔꯛꯑꯦ꯫ ꯑꯩꯈꯣꯏ ꯍꯧꯗ꯭ꯔꯤ꯫ ꯃꯌꯥꯝ ꯁꯛꯇꯤ ꯎꯗ꯭ꯔꯦ꯫ ꯑꯗꯣ ꯃꯌꯥꯝꯗ ꯀꯩꯅꯣꯝꯇ ꯁꯦꯡꯗꯣꯛꯆꯒꯦ꯫ ꯑꯩꯈꯣꯏꯁꯦ ꯉꯥꯜꯂꯤꯀꯥꯟꯗ ꯂꯥꯛꯄꯅꯦꯕꯀꯣ꯫ ꯑꯗꯣ ꯃꯄꯣꯠ ꯃꯆꯩ ꯈꯔ ꯋꯥꯠꯂꯝꯃꯦꯕ꯫ ꯊꯥꯎ, ꯑꯗꯒꯤ ꯕ꯭ꯔꯁ ꯈꯔ ꯋꯥꯠꯂꯝꯃꯦ꯫ ꯍꯣꯔꯦꯟ ꯆꯤꯀꯟ ꯃꯊꯛꯇ ꯅꯥꯅꯕꯗꯣ꯫ ꯑꯗꯨꯗꯣ ꯑꯩꯈꯣꯏꯅ ꯂꯥꯛꯏꯁꯦ ꯈꯔ ꯂꯥꯞꯄꯦꯕꯀꯣ, ꯕꯤꯆꯇ ꯂꯥꯛꯏꯁꯦ꯫ ꯑꯗꯣ ꯑꯅꯛꯄꯗ ꯀꯣꯜ ꯁ꯭ꯇꯣꯔ ꯑꯣꯏꯒꯦꯔꯥ, ꯁꯨꯄꯔ ꯃꯥꯔꯀꯦꯠ ꯑꯣꯏꯒꯦꯔꯥ, ꯑꯝꯇ ꯎꯔꯛꯇꯦꯕ꯫ ꯑꯗꯣ ꯑꯩꯈꯣꯏ ꯁꯥꯏꯁꯦ ꯉꯁꯥꯏꯗꯒꯤ ꯊꯤꯕ ꯊꯣꯛꯈꯤꯕꯅꯦ, ꯂꯣꯀꯦꯁꯟ ꯊꯥꯔꯒ ꯍꯧꯖꯤꯛ ꯐꯥꯎꯕ ꯂꯥꯛꯇ꯭ꯔꯤ꯫ ꯑꯗꯣ ꯕꯥꯔꯕꯤꯀ꯭ꯌꯨꯁꯦ ꯑꯍꯤꯡꯗ ꯇꯥꯒꯗ ꯃꯥꯜꯂꯦ꯫ ꯑꯗꯨꯒ ꯉꯁꯤꯁꯦ ꯋꯦꯅꯁꯗꯦꯅꯤꯗꯅ, ꯋꯦꯅꯁꯗꯦꯅꯦꯕ ꯉꯁꯤꯁꯦ꯫ ꯑꯗꯨꯅ ꯍꯌꯦꯡꯁꯦ ꯁꯨꯇꯤ ꯊꯥꯅꯗꯕꯒꯤ ꯃꯤꯁꯨ ꯀꯅꯥꯝꯇ ꯂꯩꯇ꯭ꯔꯦꯕ, ꯑꯩꯈꯣꯏ ꯏꯊꯟꯗꯅꯦꯕ ꯍꯧꯖꯤꯛ ꯐꯝꯃꯤꯁꯦ ꯐꯛꯇ꯫ ꯑꯗꯣ ꯕꯥꯔꯕꯤꯀ꯭ꯌꯨꯁꯦ ꯀꯃꯥꯏꯅ ꯇꯧꯗꯣꯏꯅꯣ ꯈꯪꯗꯦ꯫ ꯉꯁꯤ ꯕ꯭ꯔꯁ ꯂꯩꯕ ꯆꯠꯈꯤꯕ ꯅꯨꯄꯥꯗꯨꯁꯨ ꯍꯧꯖꯤꯛꯐꯥꯎ ꯂꯥꯛꯇ꯭ꯔꯤ꯫ ꯀꯃꯥꯏꯅ ꯇꯧꯗꯣꯏꯅꯣ ꯈꯪꯗꯦ ꯑꯩꯈꯣꯏ ꯍꯧꯖꯤꯛ꯫ ꯐꯣꯟ ꯑꯃꯃꯝ ꯄꯥꯏ꯫ ꯑꯗꯨꯕꯨ ꯐꯣꯟ ꯑꯃꯃꯝ ꯄꯥꯏꯔꯒ ꯂꯩꯔꯤ꯫ ꯊꯥꯒꯤ ꯃꯉꯥꯜꯁꯤꯗ ꯌꯥꯝꯅꯁꯨ ꯐꯖꯔꯤ꯫ ꯑꯩ ꯀꯩꯅꯣ ꯇꯧꯁꯦ, ꯍꯣꯔꯦꯟ ꯑꯗꯨꯝ ꯑꯞꯗꯦꯠ ꯇꯧꯖꯔꯛꯀꯦ ꯑꯩꯈꯣꯏ ꯕꯥꯔꯕꯤꯀ꯭ꯌꯨꯗꯣ ꯀꯔꯤ ꯁ꯭ꯇꯦꯇꯁ ꯌꯧꯔꯒꯦꯗꯀꯣ꯫ ꯍꯥꯞꯄꯗꯤ ꯍꯧꯔꯦ꯫ ꯃꯩꯁꯦ ꯈꯤꯇꯪ ꯁꯟꯗꯣꯛꯀꯗ꯭ꯔꯥ? ꯍꯧꯖꯤꯛ ꯍꯧꯗꯣꯔꯦ꯫ ꯑꯩꯈꯣꯏ ꯇꯣꯟꯗꯒ ꯂꯩꯔꯦ ꯃꯩꯒꯁꯦ꯫ ꯏꯁꯤꯡꯒꯤ ꯏꯔꯥꯎꯈꯣꯟ ꯉꯥꯛꯇ ꯉꯥꯏꯔꯦ꯫ ꯃꯃꯥ ꯃꯆꯥꯁꯦ ꯌꯦꯡꯉꯨ, ꯀꯩꯅꯣ ꯌꯥꯝ ꯀꯟꯅ ꯁꯥꯏꯔꯤ꯫ ꯆꯥꯕ ꯌꯥꯔꯣꯏꯍꯦ ꯅꯣꯏꯕꯣ꯫ ꯃꯥꯁꯤ ꯑꯁꯤꯒꯤ ꯃꯩꯈꯨꯗꯤ ꯐꯖꯅ꯫ ꯑꯩꯈꯣꯏ ꯊꯥꯒꯤ ꯃꯉꯥꯜꯗ ꯑꯣꯏꯅ ꯆꯥꯕ ꯇꯥꯔꯦ ꯉꯁꯤ꯫ ꯊꯥꯒꯤ ꯃꯉꯥꯜꯗ꯫ ꯑꯅꯧꯕ ꯑꯃꯃꯨꯛ ꯍꯥꯞꯄꯕ? ꯅꯥꯀꯟꯗꯩꯗꯨꯅ ꯃꯨꯜꯂꯕ꯭ꯔꯥ? ꯅꯃꯥꯏꯗꯣ ꯊꯥꯡꯒꯠꯂꯛꯎꯗꯅ꯫ ꯁꯣꯛꯎꯗꯅ꯫ ꯔꯥꯏꯝ ꯊꯤꯔꯗꯤ꯫ Where are you? Here I am, here I am. ꯑꯣꯟꯕꯒꯤꯁꯦ ꯊꯥꯡꯒꯠꯄꯗꯨꯅꯦ꯫ ꯊꯥꯕꯜ ꯃꯉꯥꯜꯗ ꯑꯩꯈꯣꯏ ꯍꯧꯖꯤꯛ ꯆꯥꯕꯤ ꯊꯛꯄꯤ ꯇꯧꯗꯣꯔꯤ꯫ ꯖꯤꯕ ꯑꯃꯠꯇ ꯂꯩꯇꯦ꯫ ꯍꯥꯄꯛꯄ ꯌꯥꯔꯗ꯭ꯔꯣ? ꯖꯤꯕ ꯑꯃꯠꯇ ꯂꯩꯇꯦ ꯍꯧꯖꯤꯛ, ꯏꯁꯤꯡꯒꯤ ꯏꯔꯥꯎ ꯈꯣꯟ ꯅꯠꯇꯅ꯫ ꯃꯌꯥꯝ ꯇꯥꯕꯤꯀꯣ, ꯏꯁꯤꯡꯒꯤ ꯃꯈꯣꯟꯁꯦ꯫ ꯉꯥꯜꯂꯦꯗ꯫ ꯐꯖꯔꯦ, ꯐꯖꯔꯦ꯫ ꯌꯥꯝ ꯋꯥꯠꯂꯤ ꯃꯨꯟꯒꯗꯕ꯫ ꯁꯤꯗꯤ ꯀꯃꯥꯏꯅ ꯐꯦꯡꯅꯤ? ꯌꯥꯒꯗ꯭ꯔꯥ? ꯐꯦꯡꯕ꯭ꯔꯥ ꯐꯦꯡꯗꯕ꯭ꯔꯥ ꯀꯩꯗꯧꯅꯤꯒꯦ? ꯃꯃꯥ ꯂꯥꯛꯑꯦ꯫ ꯀꯩꯅꯣ? ꯀꯩ ꯀꯤꯖꯩꯅꯣ? ꯆꯠꯊꯣꯛꯁꯦ꯫ ꯃꯃꯤ ꯄꯤꯡꯀꯨ, ꯃꯃꯤ ꯄꯤꯡꯀꯨ꯫ ꯃꯈꯣꯏ, ꯃꯈꯣꯏ, ꯃꯈꯣꯏ꯫ ꯑꯕꯦ꯫ ꯀꯩꯗꯧꯔꯒꯦ? ꯐꯠ ꯍꯦꯛ ꯄꯥꯏ꯫ ꯍꯧꯖꯤꯛ ꯑꯩꯈꯣꯏ ꯍꯥꯞꯄꯤ ꯈꯣꯠꯄꯤ꯫ ꯑꯩꯅ ꯇꯨꯝꯃꯤꯀꯥꯟꯗ ꯑꯩꯈꯣꯏ ꯁꯥꯏꯅ ꯐꯖꯅ ꯘꯤ ꯔꯥꯏꯁ ꯇꯧ ꯂꯩꯔꯝꯃꯦ꯫ ꯎꯕꯗ ꯃꯁꯛꯁꯦ ꯈꯨꯐꯖ ꯑꯃꯅꯦ, ꯐꯣꯡ ꯐꯣꯡꯁꯨ ꯁꯥꯔꯤꯕꯀꯣ꯫ ꯁꯤꯒ ꯆꯥꯊꯔꯛꯑꯒꯦ꯫ ꯃꯁꯨ ꯅꯪ ꯈꯨꯠ ꯍꯥꯝꯃꯁꯤꯀꯣ꯫ ꯈꯨꯠ ꯍꯥꯝꯇꯣꯛꯑꯣ ꯕꯣꯕꯣꯛꯀ ꯑꯃꯃꯝ ꯆꯥꯅꯕ꯫ ꯈꯔꯁꯨ ꯂꯩꯍꯧꯔꯤ꯫ ꯈꯔꯇꯪ ꯂꯩꯍꯧꯔꯤ꯫ ꯌꯥꯝ ꯀꯥꯖꯨꯒ ꯐꯖꯅ ꯇꯥꯎꯔꯒ ꯍꯥꯞ ꯂꯩꯔꯝꯃꯦꯕ꯫ ꯇꯧꯊꯣꯛꯇꯕ ꯋꯥꯅꯤ, ꯃꯥꯁꯦ ꯌꯥꯝ ꯍꯩꯕꯅꯦꯕ, ꯈꯪꯕ꯭ꯔꯥ? ꯇꯧꯊꯣꯛꯇꯕꯒꯤꯀꯣ, ꯑꯩꯈꯣꯏꯅ ꯈꯪꯗꯕ ꯋꯥꯅꯤ꯫ ꯃꯊꯪꯗꯁꯨ ꯑꯃꯨꯛ ꯇꯧꯍꯜꯂꯛꯀꯦ, ꯑꯗꯨ ꯔꯦꯁꯤꯄꯤ ꯍꯥꯞꯄꯛꯀꯦ ꯑꯗꯨꯗ꯫ ꯉꯁꯤꯗꯤ ꯍꯦꯛꯇ ꯆꯥꯊꯔꯒꯦ ꯃꯌꯥꯝ꯫ ꯍꯌꯦꯡ ꯑꯃꯨꯛ ꯗ꯭ꯌꯨꯇꯤ ꯆꯠꯇꯣꯏꯅꯦ ꯃꯣꯔꯅꯤꯡ꯫ ꯆꯥꯛ ꯆꯥꯗꯣꯏꯁꯨ ꯊꯥꯕꯜ ꯃꯉꯥꯜꯗ꯫ ꯆꯥꯗ꯭ꯔꯁꯨ ꯑꯗꯨꯝ ꯍꯥꯎꯔꯅꯤꯗꯀꯣ, ꯅꯠꯇ꯭ꯔꯥ? ꯍꯥꯎꯔꯅꯤ, ꯍꯥꯎꯔꯅꯤ꯫ ꯑꯁ, ꯋꯥ ꯇꯤꯜꯍꯧꯁꯦ ꯐꯖꯔꯦ꯫ ꯁꯤꯅꯦ ꯑꯩꯅ ꯆꯥꯅꯤꯡꯉꯤꯁꯦ꯫ ꯌꯥꯏꯌꯦ꯫ ꯌꯦꯡꯉꯣ, ꯈꯥꯃꯦꯟ ꯑꯁꯤꯟꯕ ꯃꯊꯛꯇ ꯆꯅꯝ ꯇꯣꯡꯉꯒ ꯇꯤꯜꯍꯧꯒꯁꯦ ꯁꯨꯃꯥꯏꯅ ꯍꯥꯞꯄꯒ, ꯑꯩꯁꯦ ꯀꯦꯞꯁꯤꯀꯝꯒꯨꯝꯕꯁꯦ ꯍꯥꯞꯅꯤꯡꯉꯦ, ꯃꯊꯪꯗ ꯐꯖꯅ ꯇꯧꯔꯒꯦ꯫ ꯉꯁꯤꯗꯤꯀꯣ, ꯇꯨꯝꯕ ꯆꯥꯕ ꯒ꯭ꯌꯥꯟ ꯃꯦꯟ ꯇꯥꯗ꯭ꯔꯦ꯫ ꯖꯤꯕ ꯑꯃꯐꯥꯎ ꯄꯥꯏꯗꯦ꯫ ꯃꯌꯥꯝ ꯆꯥꯕꯤ ꯊꯛꯄꯤ ꯂꯣꯏ ꯂꯣꯏꯔꯦ, ꯑꯗꯣ ꯑꯩꯈꯣꯏ ꯃꯐꯝꯁꯦ ꯊꯥꯗꯣꯛꯑꯒ ꯍꯜꯂꯛꯑꯒꯦ꯫ ꯂꯣꯏꯔꯦ, ꯑꯗꯣ ꯐꯖꯅꯗꯤ ꯎꯠꯇ꯭ꯔꯦꯕꯀꯣ, ꯃꯩꯁꯦ ꯃꯝꯕꯅꯤꯅꯀꯣ, ꯑꯗꯨꯒ ꯐ꯭ꯂꯥꯁꯀ ꯊꯥꯜꯂ ꯇꯧꯕꯗꯣ ꯑꯗꯨꯁꯨ ꯅꯨꯡꯉꯥꯏꯇ꯭ꯔꯕ, ꯑꯗꯣ ꯍꯟꯅꯕ ꯇꯧꯔꯒꯦ ꯃꯌꯥꯝ꯫ ꯃꯌꯥꯝ ꯑꯩꯈꯣꯏꯁꯦꯀꯣ, ꯉꯁꯥꯏ ꯕꯥꯔꯕꯤꯀ꯭ꯌꯨ ꯇꯧꯕ ꯍꯜꯂꯛꯑꯦ, ꯑꯗꯨꯒ ꯑꯩꯁꯦ ꯚꯥꯏꯔꯦꯜ ꯄꯨꯠ ꯑꯥꯏꯁ ꯀ꯭ꯔꯤꯝ ꯑꯃ ꯑꯩꯁꯨ ꯎꯏꯀꯣ, ꯏꯟꯁꯇꯥꯒ꯭ꯔꯥꯝ ꯑꯣꯏꯔꯣ ꯐꯦꯁꯕꯨꯛ ꯑꯣꯏꯔꯣ, ꯑꯗꯨ ꯆꯥꯁꯦꯅ ꯈꯟꯅꯕꯅꯦ꯫ ꯑꯗꯣ ꯀꯥꯏꯗ ꯌꯣꯟꯒꯦꯁꯦ ꯈꯪꯗ꯭ꯔꯦꯕ꯫ ꯑꯩꯅ ꯒꯨꯒꯜ ꯊꯤꯕꯁꯨ ꯗꯨꯀꯥꯟ ꯃꯃꯤꯡꯗꯣ ꯐꯖꯅ ꯌꯥꯎꯗ꯭ꯔꯦꯕꯀꯣ꯫ ꯑꯗꯨ ꯊꯤꯕ ꯑꯣꯏꯅ ꯑꯩꯈꯣꯏ ꯔꯤꯐꯥꯗ ꯆꯠꯂꯨꯔꯦ꯫ ꯔꯤꯐꯥꯗꯒꯤ ꯑꯥꯏꯁ ꯀ꯭ꯔꯤꯝ ꯃꯈꯜ ꯑꯃꯃꯨꯛ ꯆꯥꯔꯛꯑꯦ, ꯀꯣꯟ ꯑꯥꯏꯁ ꯀ꯭ꯔꯤꯝ, ꯑꯥꯏꯁ ꯀ꯭ꯔꯤꯝ ꯂꯦꯟ ꯑꯅ꯫ ꯑꯗꯒꯤ ꯍꯧꯖꯤꯛ ꯁꯤꯗ ꯑꯃꯨꯛ ꯖꯤꯂꯥꯂꯤꯗ ꯑꯃꯨꯛ ꯂꯥꯛꯑꯦ, ꯁꯤꯗ ꯑꯥꯏꯁ ꯀ꯭ꯔꯤꯝ ꯑꯍꯥꯎꯕ ꯌꯣꯜꯂꯦꯅ꯫ ꯁꯤꯒꯤ ꯑꯥꯏꯁ ꯀ꯭ꯔꯤꯝꯁꯤꯅꯦꯕꯀꯣ꯫ ꯑꯩ ꯉꯁꯥꯏꯒꯤꯗꯤ ꯚꯤꯗꯤꯑꯣ ꯂꯧꯕ ꯀꯥꯎꯔꯦ, ꯐꯣꯇꯣꯗꯤ ꯅꯝꯍꯧꯋꯦ, ꯃꯌꯥꯝ ꯍꯥꯞꯄꯛꯀꯦ꯫ ꯑꯗꯣ ꯁꯤꯗ ꯑꯦꯂꯥꯟꯖꯥ ꯑꯥꯏꯁ ꯀ꯭ꯔꯤꯝ ꯑꯃ ꯂꯩꯔꯝꯃꯦ꯫ ꯁꯤꯒꯤ ꯃꯥꯒꯤ ꯀꯣꯟꯁꯦ, ꯁꯤ ꯈꯨꯗꯛꯇ ꯁꯦꯝꯃꯒ ꯑꯩꯈꯣꯏꯅ ꯑꯥꯏꯁ ꯀ꯭ꯔꯤꯝ ꯄꯥꯝꯖꯕ ꯐ꯭ꯂꯦꯕꯔ ꯑꯗꯨ ꯍꯥꯞꯄꯛꯇꯣꯏꯅꯦꯕꯀꯣ꯫ ꯑꯩꯒꯤꯅ ꯕ꯭ꯂꯨꯕꯦꯔꯤ ꯋꯤꯠ ꯃꯦꯡꯒꯣ ꯂꯧꯔꯛꯑꯦ, ꯃꯃꯥꯒꯤꯅ ꯃꯦꯡꯒꯣ ꯋꯤꯠ ꯄꯥꯁꯇꯥ ꯂꯧꯔꯛꯑꯦ, ꯄꯤꯁꯇꯥ ꯂꯧꯔꯛꯑꯦꯕꯀꯣ, ꯃꯦꯡꯒꯣ ꯋꯤꯠ ꯄꯤꯁꯇꯥ꯫ ꯑꯗꯣ ꯉꯁꯥꯏꯒꯤ ꯑꯃ ꯑꯥꯏꯁ ꯀ꯭ꯔꯤꯝ ꯂꯦꯟꯒꯤꯗꯣ ꯐꯣꯇꯣ ꯍꯥꯞꯄꯛꯀꯦ, ꯑꯗꯨꯗꯤ ꯍꯥꯎꯇꯦꯕ꯫ ꯁꯤꯁꯤꯗꯤ ꯌꯥꯝꯅ ꯔꯣꯁ ꯑꯃ ꯂꯩꯔꯒ ꯌꯥꯝ ꯍꯥꯎꯋꯦ꯫ ꯃꯥꯏ ꯋꯦꯐꯔꯁꯦ ꯈꯨꯗꯛꯇ ꯁꯥꯔꯛꯄꯅꯤꯅꯀꯣ꯫ ꯑꯗꯣ ꯁꯤꯅꯤ, ꯑꯩ ꯉꯁꯥꯏꯒꯤ ꯃꯃꯥꯡꯗ ꯚꯤꯗꯤꯑꯣ ꯀꯥꯞꯄ ꯀꯥꯎꯔꯝꯃꯦ꯫ ꯆꯥꯕꯁꯦ ꯑꯣꯜꯃꯣꯁ ꯂꯣꯏꯗ꯭ꯔꯣꯀꯥꯟꯗ ꯍꯦꯛꯇ ꯅꯤꯡꯁꯤꯡꯉꯛꯄ ꯆꯥꯕꯁꯦ꯫ ꯑꯩꯁꯦ ꯁꯤ, ꯈꯪꯗꯦ, ꯑꯩꯅ ꯆꯥꯕꯁꯦ ꯂꯣꯏꯔꯝꯗꯥꯏꯗ ꯍꯦꯛꯇ ꯅꯤꯡꯁꯤꯡꯉꯦ ꯚꯤꯗꯤꯑꯣ ꯀꯥꯞꯄꯁꯦ꯫ ꯚꯤꯗꯤꯑꯣ ꯀꯥꯞꯄꯁꯦ ꯈꯔ ꯈꯨꯠꯂꯣꯏꯗ꯭ꯔꯦꯕ꯫ ꯆꯥꯅꯕ ꯍꯣꯠꯅꯔꯤꯀꯥꯟꯗꯀꯣ ꯚꯤꯗꯤꯑꯣ ꯀꯥꯞꯄꯁꯦ ꯍꯦꯛꯇ ꯀꯥꯎꯋꯦꯕ, ꯑꯗꯨ ꯂꯣꯏꯔꯝꯗꯥꯏꯗ ꯍꯦꯛꯇ ꯅꯤꯡꯁꯤꯡꯉꯛꯑꯦꯕ꯫ ꯑꯗꯨ ꯁꯨꯃꯥꯏꯅ ꯆꯥꯔꯒ ꯂꯥꯛꯏ, ꯁꯨꯃꯥꯏꯅ ꯂꯝꯕꯤꯗ ꯍꯜꯂꯛꯏ ꯍꯧꯖꯤꯛ꯫ ꯑꯗꯨꯅꯤ ꯑꯥꯏꯁ ꯀ꯭ꯔꯤꯝ ꯑꯃ ꯆꯥꯅꯕ ꯍꯣꯠꯅꯕꯗ ꯀꯣꯏꯊꯤ ꯊꯤꯔꯒ ꯑꯥꯏꯁ ꯀ꯭ꯔꯤꯝ ꯃꯈꯜ ꯑꯅꯤ ꯁꯨꯔꯦ ꯆꯥꯕ꯫ ꯁꯨꯃꯥꯏꯅ꯫ ꯑꯗꯣ ꯌꯨꯝ ꯌꯧꯔꯒ ꯚꯤꯗꯤꯑꯣꯁꯦ ꯂꯣꯏꯁꯤꯟꯅꯕ ꯇꯧꯔꯒꯦ ꯃꯌꯥꯝ꯫ ꯑꯣꯀꯦ, ꯑꯩ ꯑꯥꯏꯁ ꯀ꯭ꯔꯤꯝꯁꯦ ꯆꯥꯊꯣꯛꯈꯤꯒꯦ, ꯅꯠꯇ꯭ꯔꯗꯤ ꯂꯣꯏ ꯃꯦꯜ ꯇꯧꯔꯅꯤ꯫ ꯑꯩ ꯐꯅꯦꯛ ꯁꯦꯠꯄ ꯌꯥꯕ ꯑꯝꯇ ꯌꯦꯡꯒꯦꯅ ꯆꯪꯉꯛꯏꯅꯦ꯫ ꯁꯤꯗꯤ ꯀꯩꯅꯣꯅꯦ꯫ ꯀꯩꯅꯣꯒ, ꯖꯦꯀꯦꯠꯀ ꯁ꯭ꯀꯔꯠꯀ ꯈꯣꯡꯒ꯭ꯔꯥꯎꯒ ꯇꯨꯕꯗꯣ ꯑꯗꯨꯗꯨꯁꯨ꯫ ꯑꯕꯦ, ꯁꯤꯒꯨꯝꯕꯁꯤꯗꯤ ꯌꯥꯗꯕ꯭ꯔꯥ? ꯁꯤ ꯐꯅꯦꯛꯀꯤꯔꯣ? ꯈꯪꯗꯤꯌꯦ꯫ ꯆꯠꯂꯦ, ꯁꯤ ꯐꯅꯦꯛꯀꯤꯁꯨ ꯅꯠꯇꯅ꯫ ꯁꯤꯗꯤ ꯄꯥꯕ ꯃꯥꯜꯂꯦ꯫ ꯍꯥ? ꯃꯃꯥ, ꯁꯤ ꯅꯨꯡꯉꯥꯏꯒꯗ꯭ꯔꯥ ꯌꯦꯡꯉꯣ, ꯁꯦꯠꯄꯒꯤꯅ꯫ ꯑꯧ꯫ ꯑꯩꯈꯣꯏꯒꯤ ꯃꯩꯇꯩꯒꯤ ꯐꯅꯦꯛꯀꯤ ꯇꯥꯏꯞꯅꯤꯀꯣ꯫ ꯁꯤ ꯐꯤꯗ ꯅꯨꯡꯉꯥꯏꯒꯗꯕ ꯃꯥꯟꯗ꯭ꯔꯥ? ꯌꯦꯡꯁꯤ ꯉꯥꯏꯍꯥꯛ꯫ ꯍꯟꯗꯛ ꯁꯦꯠꯄ꯫ ꯇꯨ, ꯁꯤ ꯐꯤꯗ, ꯁꯤ ꯅꯠꯇꯦ, ꯁꯤ ꯐꯤꯗꯁꯦ ꯌꯥꯝ ꯅꯨꯡꯉꯥꯏꯒꯗꯕ ꯃꯥꯜꯂꯦ ꯁꯦꯠꯄ꯫ ꯑꯇꯣꯞꯄꯁꯨ ꯌꯥꯎꯔꯝꯒꯅꯤ꯫ ꯍꯥꯕꯤ ꯖꯥꯕꯤ ꯀꯥꯏꯗꯨꯅꯦꯃꯤ ꯑꯩꯈꯣꯏꯒꯤ꯫ ꯁꯨꯃꯥꯏꯅ ꯄꯩꯔ ꯄꯩꯔ ꯂꯩ꯫ ꯌꯦꯡꯉꯨꯅꯦ, ꯐꯤ ꯃꯌꯥꯝꯁꯦ ꯑꯝꯇ ꯌꯦꯡꯉꯨ꯫ ꯄꯨꯔꯥ ꯄꯩꯔꯒ ꯂꯩ꯫ ꯈꯨꯊꯝ ꯂꯥꯛꯊꯝꯁꯦ ꯑꯝꯇ ꯌꯦꯡꯉꯨ꯫ ꯌꯥꯗ꯭ꯔꯣ? ꯁꯤꯗꯤ ꯀꯥꯡꯈꯟ ꯇꯨ ꯐꯖꯅ꯫ ꯈꯪꯗꯦ ꯀꯔꯤꯒꯤꯅꯣ? ꯁꯤꯕꯨ ꯀꯔꯤꯒꯤꯅꯣ? ꯑꯩꯈꯣꯏꯗꯤ ꯎꯄꯥꯏ ꯂꯩꯖꯗꯕꯅꯤꯅ ꯃꯅꯤꯄꯨꯔꯗꯩ ꯐꯅꯦꯛ ꯌꯥꯝ ꯌꯥꯎꯖꯔꯛꯇꯕꯅꯤꯅꯀꯣ, ꯁ꯭ꯋꯥꯏꯗ ꯐꯤ ꯊꯤꯔꯒ ꯐꯅꯦꯛ ꯁꯦꯠꯄ ꯌꯥꯕ ꯐꯤ ꯌꯦꯡꯉꯤꯅꯤ꯫ ꯃꯌꯥꯝ ꯍꯧꯖꯤꯛ ꯗꯤꯕꯤꯌꯥ ꯇꯦꯛꯁꯇꯥꯏꯜꯁꯦ ꯊꯣꯛꯂꯛꯑꯦꯕꯀꯣ꯫ ꯑꯗꯣ ꯃꯃꯥꯒꯤ ꯐꯅꯦꯛ ꯑꯅꯤ ꯂꯩꯔꯛꯑꯦ, ꯌꯨꯝ ꯌꯧꯔꯒ ꯌꯦꯡꯍꯜꯂꯛꯀꯦ꯫ ꯐꯤꯗꯥꯗꯨ ꯁꯦꯠꯄꯗꯤ ꯌꯥꯝ ꯅꯨꯡꯉꯥꯏꯅꯤꯕ ꯑꯌꯨꯛ ꯅꯨꯡꯗꯥꯡꯒꯤꯀꯣ꯫ ꯃꯊꯪꯗꯗꯤ ꯃꯅꯤꯄꯨꯔꯗꯒꯤ ꯂꯣꯏ ꯄꯨꯔꯛꯑꯅꯤ꯫ ꯑꯗꯣ ꯍꯟꯗꯛꯇꯤ ꯌꯥꯎꯗꯕꯒꯤ ꯁꯨꯝ ꯂꯩꯁꯟꯕꯅꯦꯕꯀꯣ꯫ ꯑꯅꯤ ꯁꯦꯠꯄꯗꯤ ꯌꯥꯝ ꯅꯨꯡꯉꯥꯏꯅꯤ ꯐꯤꯗꯥꯗꯣ꯫ ꯑꯗꯨ ꯃꯆꯨꯗꯨꯁꯨ ꯑꯩ ꯌꯨꯝ ꯌꯧꯔꯀꯥꯟꯗ ꯑꯃꯨꯛ ꯌꯦꯡꯍꯜꯂꯛꯀꯦ ꯃꯌꯥꯝ꯫ ꯍꯧꯖꯤꯛ ꯗꯥꯏꯔꯦꯛ ꯇꯨ ꯍꯣꯝ ꯆꯠꯂꯅꯤ꯫ ꯌꯨꯝ ꯌꯧꯔꯒ ꯊꯦꯡꯅꯔꯁꯦ꯫ ꯗꯥꯏꯔꯦꯛ ꯇꯨ ꯍꯣꯝ ꯍꯥꯏꯔꯒ ꯅꯦꯁꯇꯣ ꯂꯩꯔꯝꯃꯦ ꯅꯥꯀꯟꯗ, ꯑꯗꯨꯗ ꯑꯃꯨꯛ ꯍꯥꯏꯖꯜꯂꯛꯑꯦ꯫ ꯑꯩꯈꯣꯏꯒꯤ ꯃꯣꯞꯇꯣ ꯌꯥꯗ꯭ꯔꯕꯀꯣ, ꯑꯗꯨꯗ ꯌꯦꯡꯁꯦꯅ ꯗꯥꯏꯔꯦꯛ ꯇꯨ ꯅꯦꯁꯇꯣ ꯑꯣꯏꯅ ꯆꯪꯉꯛꯑꯦ, ꯗꯥꯏꯔꯦꯛ ꯇꯨ ꯍꯣꯝꯗꯒꯤ꯫ ꯁꯤ ꯂꯣꯏꯔꯒ ꯚꯤꯗꯤꯑꯣ ꯂꯣꯏꯁꯤꯟꯖꯔꯒꯦ ꯃꯌꯥꯝ꯫ ꯍꯟꯖꯟ ꯍꯟꯖꯟ ꯍꯥꯏ, ꯋꯥꯔꯧꯕꯤꯕ ꯇꯧꯕꯤꯒꯅꯨ꯫ ꯑꯩꯈꯣꯏꯁꯦ ꯌꯨꯝ ꯍꯟꯖꯟꯒꯅꯤ ꯈꯪꯗ꯭ꯔꯦ ꯉꯁꯤꯁꯦ꯫ ꯉꯁꯤꯗꯤ ꯀꯩꯅꯣꯝ ꯇꯧꯋꯦ, ꯁ꯭ꯋꯥꯏꯗ ꯉꯥꯎ ꯂꯩꯔꯦ, ꯁ꯭ꯋꯥꯏꯗ ꯗꯨꯔꯨ ꯂꯩ ꯂꯩꯔꯦ꯫ ꯁꯥꯏꯀꯜ ꯃꯆꯥꯒ ꯃꯌꯥꯝ ꯌꯥꯎꯋꯦ꯫ ꯁ꯭ꯋꯥꯏꯁꯦ ꯑꯗꯨꯝ ꯁꯨꯔ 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 ꯅꯩ ꯂꯩꯔꯦꯃꯤ ꯉꯁꯤꯗꯤ, ꯀꯩꯅꯣꯝ ꯇꯧꯔꯦꯃꯤ꯫ ꯁꯤꯒꯤ ꯅꯦꯁꯇꯣꯁꯦ ꯑꯅꯧꯕꯅꯦ, ꯀꯔꯤ ꯀꯔꯤ ꯁꯦꯜꯁ ꯇꯧꯒꯦ ꯌꯦꯡꯒꯦ꯫ ꯃꯣꯏꯒꯤꯕꯨꯁꯦ ꯄꯥꯏꯔꯣ꯫ ꯌꯦꯡꯕ ꯍꯧꯔꯒꯦ ꯀꯩ ꯀꯩ ꯌꯥꯎꯒꯦꯅꯀꯣ꯫ ꯑꯍꯣꯡ ꯑꯆꯥꯎ ꯀꯩ ꯀꯩ ꯌꯥꯎꯒꯦꯅ ꯌꯦꯡꯕ ꯍꯧꯔꯒꯦ꯫ ꯅꯦꯁꯇꯣꯁꯦ ꯍꯣꯡꯗꯤ ꯍꯣꯡꯒꯟꯕꯅꯦ ꯄꯣꯠꯁꯦ꯫ ꯁꯤ ꯑꯅꯧꯕ ꯅꯦꯁꯇꯣꯅꯦ꯫ ꯌꯦꯡꯒꯦ꯫ ꯆꯪꯉꯨꯔꯕꯅꯤꯅ ꯃꯌꯥꯝ ꯄꯣꯠꯁꯦ ꯑꯃꯨꯛ ꯂꯩꯔꯒ ꯂꯥꯛꯑꯦꯀꯣ꯫ ꯁꯤꯗꯤ ꯉꯁꯥꯏ ꯊꯕꯛ ꯐꯔꯤꯁꯦ ꯌꯦꯡꯉꯨ꯫ ꯀꯩꯀꯩ ꯂꯩꯔꯛꯑꯦ? ꯑꯩꯈꯣꯏꯅ ꯍꯦꯛ ꯁꯤꯖꯤꯟꯅꯕ ꯁꯦꯝꯄꯨ꯫ ꯁꯤ ꯈꯪꯉꯤꯗ ꯑꯇꯩ ꯊꯕꯛ ꯌꯥꯝ ꯐꯩꯁꯦ ꯁꯤ ꯊꯥꯡꯒꯠꯂꯤꯁꯦ꯫ ꯁꯤ ꯈꯪꯉꯤꯗ ꯃꯌꯥꯝ꯫ ꯗꯔꯀꯥꯔ ꯑꯣꯏꯕ ꯄꯣꯠ ꯑꯃꯅꯦ ꯁꯨꯝ ꯂꯩꯔ ꯂꯥꯛꯄꯅꯤ꯫ ꯁꯤ ꯂꯣꯏꯔꯒ ꯗꯥꯏꯔꯦꯛ ꯇꯨ ꯍꯣꯝ ꯆꯠꯂꯁꯤꯀꯣ, ꯃꯃꯤꯗꯤ꯫ ꯑꯩꯈꯣꯏꯅ ꯆꯠꯂꯨꯔꯤꯁꯦ ꯃꯌꯥꯝ ꯏꯁꯥ ꯇꯥꯎꯟꯒꯤ ꯅꯦꯁꯇꯣꯅꯦꯕꯀꯣ, ꯃꯅꯥꯛꯇ ꯁꯤꯐ ꯃꯣꯜ ꯂꯩꯕꯅꯤꯅ ꯔꯦꯗ ꯇꯦꯛ, RNB, ꯀꯩꯀꯥ ꯂꯣꯏ ꯂꯩ꯫ ꯑꯗꯨꯗꯨꯒꯤ ꯅꯦꯁꯇꯣꯗꯅꯦ ꯑꯩꯈꯣꯏꯅ ꯍꯧꯖꯤꯛ ꯆꯠꯂꯤꯁꯤꯅ꯫ ꯑꯩꯈꯣꯏꯀꯣ ꯉꯁꯥꯏ ꯑꯥꯏꯁ ꯀ꯭ꯔꯤꯝ ꯆꯥꯕ ꯆꯠꯂꯨꯕꯗꯣ, ꯑꯗꯣ ꯁꯤꯒꯤ ꯄꯤꯖꯥ ꯑꯅꯤꯁꯤꯁꯨ ꯂꯩꯔꯛꯑꯦꯕꯀꯣ꯫ ꯑꯃꯅ, ꯃꯣꯏꯁꯦ ꯑꯃꯅ ꯀꯩꯅꯣ ꯆꯤꯀꯟ ꯔꯦꯟꯆ ꯃꯥꯜꯂꯦ, ꯑꯗꯨꯗꯨꯒ ꯑꯃꯅ ꯕꯥꯔꯕꯤꯀ꯭ꯌꯨ ꯁꯣꯁ ꯍꯥꯞꯄꯒ ꯑꯅꯤ ꯂꯧꯔꯛꯑꯦ꯫ ꯑꯗꯨꯗꯣ ꯑꯃ ꯆꯥꯕ ꯍꯧꯈ꯭ꯔꯦꯕꯀꯣ, ꯊꯥ ꯊꯥ ꯂꯧꯔꯒ ꯁ꯭ꯂꯥꯏꯁꯁꯨ ꯆꯥꯎꯋꯦ ꯌꯥꯝꯅ, ꯃꯃꯜꯁꯨ ꯌꯥꯝ ꯍꯣꯡꯉꯦ꯫ ꯑꯗꯣ ꯑꯩꯈꯣꯏ ꯁꯨꯃꯥꯏꯅ ꯑꯃ ꯆꯥꯕ ꯍꯧꯈ꯭ꯔꯦ꯫ ꯁꯤꯒ ꯆꯥꯅꯕ ꯃꯥꯅ ꯍꯧꯖꯤꯛ ꯀꯩꯅꯣꯝꯃꯁꯨ ꯁꯦꯝꯃꯤ꯫ ꯀꯩꯅꯣ ꯇꯧꯕ ꯅꯪ ꯁꯦꯝꯃꯤ? ꯑꯥꯏꯁ ꯀ꯭ꯌꯨꯕꯁ ꯃꯌꯥꯝ ꯊꯥꯗꯔꯛꯑꯦ꯫ ꯃꯥ ꯍꯧꯖꯤꯛ ꯑꯥꯏꯁ ꯀ꯭ꯌꯨꯕꯁ ꯒ꯭ꯂꯥꯁꯁꯦ ꯄꯨꯔꯥ ꯄꯤꯛ ꯊꯟꯈ꯭ꯔꯦ꯫ ꯁꯤꯗ ꯃꯥ ꯁ꯭ꯄ꯭ꯔꯥꯏꯠ ꯍꯥꯞꯆꯤꯟꯗꯣꯏꯅꯦ꯫ ꯑꯗꯨꯒ ꯑꯗꯨ ꯃꯥ ꯍꯧꯖꯤꯛ ꯁ꯭ꯄ꯭ꯔꯥꯏꯠ ꯍꯩꯖꯤꯟꯈ꯭ꯔꯦ꯫ ꯍꯥꯎꯔꯅꯤ, ꯍꯥꯎꯔꯅꯤ꯫ ꯁꯤꯒ ꯄꯤꯖꯥꯒ ꯆꯥꯕ ꯍꯥꯎꯔꯅꯤ꯫ This with pizza ꯆꯥꯊꯔꯒꯦ꯫